मेरी के बॉयफ्रेंड ना माँ के एक्स बॉयफ्रेंड दा माइथीबा फंगबसिदि करी फावरमगनी तुमथिन तुमलगे हाइना ममित उसिनबदा मेरी न कपलगा लेबा उई नाकन अमदा अमुक ओंदुना तुमथनबा थेमले मथंगी अयुकनी जिन्ना मखोइना लाकदबा दे तु हाइरकलमी तुमथिन मनाक नकबो होटेल अमदा रूम 8 बुक तौरमे मखोइ मापलगी मनुंगदा कपल्स अनि यावी मंगादि सिंगल नि तुमथिन बोपादा कॉल तौदुना चांगमाई अमसुंग फुकेटा लम येंबगी टूरिस्ट गाइड थीनबा हाइरमी बोपाददि करिसु लेबा थबक नते इकुई कुइदना बोपाना टूरिस्ट गाइड ओइनबा मी लेरे हाइरकलमी नुपादु मखोइगी मरी मता ओइरमी गाइड ओइदौरिबा नुपादुना तुमथिनदा अमुक कॉल तौरई नुपादुना यामना बेबार लेना मी मसिंग अमसुंग लेगदबा नुमित मसिंग हंगलकलमी तुमथिनना शेड्यूल अमसुंग लाकदबा मसिंग दु हाइरमी नुपादुना महाकना फजा फजबा मफमदा खल्लगा पुगनी हाइरई नखोइना अपाम्बा चनिंगबा मफम लेरगसु अदुम हाइरओ तुमथिनना सोमना गाइड ओइबगी पैसादि क्या लौगने नुपादुना पैसागिदि नंगोंदा हाइरुनु बुपाना पिरनी हाइरए तुमथिनसु करिसु लेतबदा मिंगोंदगी मतेंग यामना लौबा पामदे बुपादा पैसादो महाकना ओइना पीगे हाइना मेसेज थाखी खंगहौदे मतमसु तुमथिनगी मरुपसिंग लाकदबा नुमितनी मखोइ खरदि मणिपुरगी आउटसाइडता लेखिबना फ्लाइट लाकपगी मतम मानरमदे अहानबा ओइना जिन जिंग अमसुंग अतोपा नुपी अनिगा पुन्ना मखोइ मरी हाना यौरकलनी हाइबा खंगी तुमथिनना मखोइबु पिकअप तौनबा टोयोटा हाइस 9 सीट ओइबा अमा वाइरमी गाड़ीदा राइट स्टायरिंग ओइबा हाइनदबगा थाईलैंड के ड्राइविंग लाइसेंस लेतबगा मरम अनि असिना महाकना बुपाकी मीदगी ड्राइवर ओइनबा अमा पुरकलमी नुपादु यामना स्मार्ट ओइ हाना टूरिस्ट गाइड सु ओइरमी हाइ एयरपोर्ट गेट ता गाइरगा लेरिगै बसुना कॉल तौरई तुमथिन आई बेंकोक यौरए फ्लाइट तगी कुमलकपदा गाइरी तुमथिन इंगंगकना ए नंगदि हाना अइगोंदा करिमता हाइरक्ट्रिबा कैगिनो वाखलदा आइगी क्लासमेट का महाका फ्लाइट अमतदा लाकमिनबा ओइरमगनी बसु लाक्लबनिना बेंजामिन का उनगे हाइरकनी अइसु याउदबा यारोय मखोइगा मुपुलगा लेरदि आइगी क्लासमेट सिंगा पुनबा फंगलरोय अदुबु करिदि उपाय ले आइगी कैरियर हेदा मरु ओइ मखोइगा पुनबगिदि तुंगदा तंजा मयाम फंगलखिनि तुमथिनना फोनदा बसो अइसु होजिक एयरपोर्ट एक्सिट लेरिए बसु गकना तुमथिन नंगदि आई लाकनी हाइबसे मतौ करमना खंगदिनो खंगबा नतेदा कोसाइडेंस दे मणिपुरदगी आइगी क्लासमेट खरसु लाकनी हाइ मखोइ लौबा लाकपने बसुना वी आर प्रीडिस्टाइन्ड मैन तुमथिनना नंगिदि पिकअप तौनबा मी लाकद्रो लाकनिए महाकसु आइबु गाइरगा लेरि हाइबने अइगोंदा गाइड पिनबा लोकल सिक्योरिटी अमसु नेख्रबने तुमथिनना नंग बेंजामिनगा करम मतमदा उनगे हाइनो अइगिदि खरा थुबा पामे नंग मंगोंदा करम मतमदा यागनी हाइबदो अमता हंगो होय तुमथिनना बेंजामिनदा फोन तौदुना बसु बेंकोकता लाए हाइखि बेंजामिनना अइ हौजिक मुक लाक्लगे होरेन नुंथिल अइखोइ पुना मीटिंग तौसे होरेन डिनर अमा तौनबा कामोनदसु हाइखिगे नंगसु यावगदबनिको मिनिट 5 मुक लेरगा एक्सिट कॉरिडोरदगी जिनगा जिंका थोगलकपा ओइ मनिंगदा नुपी अनिसु इनरई मी यामना चिल्लबसु तुमथिन पिकअप कार्ड पाइदे जिन्ना तुमथिन बु लाकपा उरई तुमथिन हाइना कौरगा माकी मनाकता चेंसिलाई माकी स्वीटकेस थादोक्तुना तुमथिन बु कोनसिली तुमथिनना मखोइगी इमुंगदगी लेररोइ थोगलकबदो था अमा हेलकले उनबदा इकाइनबगी महुत मरुपकी पेनाइदबा नुंगसिबगी मरीना हाना थोकिबा थौदोक पुंबा काउख्रे तुमथिनना जिनगी पामबोमदा पाइदुना जिन नंग नुंगाइरिब्रा करम करम पालिगे नुंगाइरिए नंग मफमसिदा लेबसे हाइदरब्रा नंगदि नयुमदौना खलमने आइदि सुम लेरअबनिना युमगा चमानरे मफमसे जिंगसु मखोइगी मनाकता यौरई नोकलगा तुमथिन मफमसिदा लेबसे नुंगाइब्रा नुंगाइए जिंगना हाना थोकिबा थौदोकतु खलुरगा
Tomthin bu ubada ikaiba phawi. Jengna tungda lairiba nupi anidu makhut samlaga Tomthin gi mamangda pusilai. Tomthin, nang makhoi ani se ningsinglibra yengo. Tomthin na nupi anidubu yamna munda yengi. Nupi amadi yamna wang chawraga masak yamna phajai. Masam su muraga sangi. Mamaido makeup amata taude. Sweet temper oi. Mahakki maming Stella kawi. Aduga atopa nupi amaduna yengmada icham chami. Khara nemlaga yamna noi. Adubu mahakna yaliba bag tu Louis Vuitton gidi. Seliba dress tugi akaknaba brand maming khangdrabaso designer gi dress mali. Nupi sigi maming Sophie kawi. Tomthin na makhoi anida yenglaga noktuna dikshingliye kaidobagi kawdoino. Stella so noktuna udakidaba kuire Tomthin. Mahakki smile do reserve oirabaso happy smile di oi. Sophie de kaudaba yade haibagi mawongda hai. Sophie ki maithongda sauba manba haidadabagi mami tai. Tomthin na Stella da yenglaga nakhoisu ukidaba kuire. Noidi chahi yamlaga masak phajabasu hekalae. Stella su pukningi asengba minok noktuna. Thank you. Nangsu handsome oiba hanadagi henkalabe. Sophie na nakhoi masen sum thagadaraga leiraduo. Mafamsida misu yamna lei. Ikaidro chalisi lao. Aikhoina leidoribo hotel duda kayamla pijano. Karamba garida do aikhoina tongdoisina. Tomthin na basu tholakpra haina exit point da yegi. Udrabada aina sit mapan panba minivan ama puraga lae. Aduda oina punna chatkrase. Ado ngata ngaikho. Aigi marup amata ngaikise. Mahaksu tholakani. Sophie na mi amu ngaida walibra haisa. Aikhogi classmate lo. Natraga nagi tonganba friend lo. Aikhoiga mahaka punna hanbinakidoira. Hanbinaroida. Mahakisu tongana gari laklamgani. Mahaksu nakhoiga flight amata talakminabani. Haifera mukta udaramge tawbane. Sophie na machinda soli. Pelabadida. Kayam kuina mungai jano. Stella na mahaki makhuta paiduna. Saukidu he. Kaisu kuidu ye. Aikhoi asoy ngam yaudana yawraise yam pharabane. Stella no jana. Tomthin, it's okay. Aikhoi puna dum kai bidase. Thagachare. Tomthin na wangang baloibaga basu tholakpadu urai. Maningna nupi amaga nupa anigasu yauri. Nupi da Tomthin na hana ukiba basugi secretary duni. Nupi ani duni masa pharaga wangchawi yengbada bodyguard oirangmani haiba khangi. Basu na makhut thangkatuna. Tomthin. Tomthin su basugi manakta changsinduna. Mr. Basu, welcome to Bangkok. Aibu outsider amani khanbigano. Hairaga Tomthin gi pambom da pai. Bodyguard aniduna Tomthin amasung basugi matungda leiduna jilliba miyamduna mamit mana singna yengli. Tomthin na Benjamin su Chiang Rai dagi lakani haibane. Kamona hore nungthil dinner tawbagi arrange tawba loikrabane. Basu na hoi ado nungdang oina tawse. Makhoi ani wari sanaraga lai. Jin amadi leiriba mayamduda makhut thinduna. Makhoira nangi classmate haibado. Oh, made. Aigi college mate ngaktane. Basu na makhoi mayamda yenglaga. Nice to meet you guys. Makhoi mayamda Basu da greeting tawrami. Basu yengbada achamba mi oiramloi haiba khangbagi Sophie su mangondadi yamda polite oi. Basu na Tomthin, aina lakliba matamse khwaidagi asoiba haibadu oire. Aina nakhoigi classmate singa punbada yamda yele. Aikhoigi meeting do numit nini humni yaithokpadi kai kaige. Nangsu makhoiga dongnini punbada pharoidra. Tomthin ngai haktangdi kari khumgani khangde. Meeting do horen tawse hairasu leiriba mamanabi singduna lana laukidoini. Kamon ka Benjamin kana nangbu udingduna kawrabane. Aina nakhoigi tanglaba matambu manganba pamde. Basu na Tomthin ki classmate singduna horen nungdangdi Tomthin se aiga puntaba yadre. Nakhoi saugadu ko. Aruba business amagide. Yaragadi ngana adum thadorake. Nakhoi mayam punduna drinks thakmino. Aina hairise yaningdabra. Jinna kaisu kaidida sir. Okay then, it's a deal. Basu na amukka. Tomthin, aina laidoribo hotel do
ꯅꯪꯉꯣꯟꯗ ꯑꯦꯗ꯭ꯔꯦꯁ ꯊꯥꯔꯛꯑꯒꯦ ꯍꯣꯔꯦꯟ ꯑꯩꯒꯤ ꯅꯥꯛꯇ ꯍꯥꯟꯅ ꯂꯥꯛꯎꯀꯣ ꯑꯩꯈꯣꯏ ꯑꯅꯤ ꯄꯨꯟꯅ ꯃꯈꯣꯏꯒ ꯎꯅꯕ ꯆꯠꯁꯦ ꯍꯣꯏ ꯂꯥꯛꯀꯦ ꯑꯗꯨꯗꯤ ꯃꯌꯥꯝ ꯑꯩ ꯑꯃꯨꯛ ꯆꯠꯈ꯭ꯔꯒꯦ ꯅꯈꯣꯏ ꯑꯃꯨꯛ ꯄꯨꯜꯍꯧꯔꯣ ꯕꯁꯁꯨ ꯆꯠꯈꯤꯕꯒ ꯇꯣꯝꯊꯤꯟꯅ ꯃꯍꯥꯛꯀ ꯂꯥꯛꯃꯤꯟꯅꯕ ꯗ꯭ꯔꯥꯏꯚꯔꯗꯨ ꯀꯧꯁꯤꯜꯂꯤ ꯗ꯭ꯔꯥꯏꯚꯔꯗꯨ ꯆꯦꯟꯁꯤꯜꯂꯛꯏ ꯃꯈꯣꯏꯒꯤ ꯂꯒꯦꯖꯁꯤꯡꯁꯦ ꯒꯥꯔꯤꯗ ꯍꯥꯞꯆꯤꯜꯂꯣ ꯗ꯭ꯔꯥꯏꯚꯔꯗꯨꯅ ꯖꯤꯡ ꯑꯃꯁꯨꯡ ꯁꯣꯐꯤꯒꯤ ꯂꯒꯦꯖ ꯄꯥꯏꯔꯛꯏ ꯑꯗꯨꯒ ꯇꯣꯝꯊꯤꯟꯅ ꯁ꯭ꯇꯦꯂꯥꯒꯤꯗꯨ ꯄꯥꯏꯔꯒ ꯂꯥꯛꯏ ꯁ꯭ꯇꯦꯂꯥꯅ ꯊꯦꯡꯛ ꯌꯨ ꯍꯥꯏꯕꯁꯨ ꯂꯦꯞꯇꯦ ꯇꯣꯝꯊꯤꯟꯒꯤ ꯋꯥꯈꯜꯗ ꯑꯩꯅ ꯀꯣꯂꯦꯖ ꯇꯝꯂꯤꯉꯩꯗꯗꯤ ꯁ꯭ꯇꯦꯂꯥꯁꯦ ꯃꯁꯛ ꯈꯔ ꯐꯖꯔꯕꯁꯨ ꯊꯣꯏꯗꯣꯛꯅ ꯌꯦꯡꯁꯤꯜꯂꯨꯗꯦ ꯀꯣꯂꯦꯖꯀꯤ ꯌꯨꯅꯤꯐꯣꯔꯝ ꯁꯦꯠꯄꯗꯔ ꯈꯪꯗꯦ ꯃꯌꯥꯝꯗꯒꯤ ꯅꯥꯏꯇꯣꯝ ꯇꯥꯅ ꯐꯖꯕꯗꯤ ꯑꯣꯏꯈꯤꯗꯕꯅꯤ ꯃꯇꯝꯗꯨꯗ ꯑꯩꯁꯨ ꯃꯦꯔꯤꯒ ꯅꯨꯡꯁꯤꯅꯈꯤꯕꯒꯤ ꯑꯇꯣꯞꯄ ꯅꯨꯄꯤꯗ ꯏꯟꯇꯔꯦꯁ ꯑꯃꯠꯇ ꯂꯩꯈꯤꯗꯦ ꯁ꯭ꯇꯦꯂꯥꯅ ꯃꯁꯛ ꯐꯖꯔꯕꯁꯨ ꯑꯩꯅ ꯀꯔꯤꯁꯨ ꯈꯟꯖꯤꯟꯈꯤꯗꯦ ꯑꯩꯈꯣꯏ ꯑꯅꯤ ꯆꯍꯤ 3 ꯀꯣꯂꯦꯖ ꯇꯝꯃꯤꯟꯅꯔꯛꯄꯗ ꯑꯩꯒ ꯃꯥꯒ ꯎꯍꯩ ꯆꯥꯕ ꯁꯨꯅ ꯈꯪꯅꯔꯝꯃꯣꯏ ꯃꯇꯝ ꯑꯌꯥꯝꯕꯗ ꯃꯍꯥꯛꯇꯤ ꯃꯣꯃꯣꯟꯗ ꯅꯣꯛꯂꯒ ꯂꯩꯕꯅꯦ ꯀꯔꯤꯒꯨꯝꯕ ꯃꯇꯝꯗꯁꯨ ꯎꯪꯉꯒ ꯑꯗꯨꯝ ꯂꯩꯒꯟꯕꯅꯦ ꯑꯗꯨꯕꯨ ꯍꯧꯖꯤꯛꯇꯤ ꯃꯍꯥꯛ ꯗ꯭ꯔꯦꯁꯤꯡ ꯇꯧꯕꯗ ꯌꯥꯝꯅ ꯄꯛꯑꯦ ꯍꯥꯟꯅꯗꯒꯤ ꯐꯖꯕꯁꯨ ꯌꯥꯝꯅ ꯍꯦꯜꯂꯦ ꯃꯍꯥꯛꯀꯤ ꯁ꯭ꯋꯤꯠ ꯁ꯭ꯃꯥꯏꯜꯁꯦ ꯎꯕꯗ ꯑꯩꯒꯤ ꯋꯥꯈꯜꯗ ꯕꯇꯔꯐ꯭ꯂꯥꯏꯒꯨꯝꯅ ꯗꯥꯟꯁꯤꯡ ꯐꯤꯒꯔ ꯐꯖꯕꯤ ꯅꯨꯄꯤ ꯑꯃ ꯅꯤꯡꯁꯤꯡꯂꯛꯏ ꯃꯍꯥꯛꯇꯨꯗꯤ ꯑꯣꯂꯤꯚꯤꯌꯥꯅꯤ ꯃꯍꯥꯛꯅ ꯅꯣꯡꯂꯛꯄꯗ ꯁꯝꯃꯔꯁ ꯐ꯭ꯂꯥꯋꯔꯁꯀꯨꯝꯅ ꯐꯖꯈꯤꯕꯅꯦ ꯃꯍꯥꯛꯀ ꯎꯅꯈꯤꯗꯕ ꯊꯥ 3 ꯍꯦꯜꯂꯦ ꯃꯍꯥꯛꯀ ꯅꯣꯡꯃꯇꯪ ꯄꯨꯟꯈꯤꯕꯗ ꯊꯦꯡꯅꯈꯤꯕ ꯑꯦꯛꯁꯄꯤꯔꯤꯌꯦꯟꯁꯇꯨꯗꯤ ꯑꯩꯅ ꯍꯤꯡꯂꯤꯕ ꯃꯈꯩ ꯀꯥꯎꯕ ꯉꯝꯂꯣꯏ ꯑꯣꯂꯤꯚꯤꯌꯥꯗꯤ ꯑꯦꯛꯇꯤꯚ ꯑꯦꯟড ꯆꯤꯌꯔꯐꯨꯜ ꯑꯣꯏ ꯑꯗꯨꯒ ꯁ꯭ꯇꯦꯂꯥꯅ ꯀ꯭ꯋꯥꯏꯠ ꯑꯦꯟড ꯁ꯭ꯋꯤꯠ ꯑꯣꯏ ꯃꯈꯣꯏ ꯑꯅꯤꯗ ꯆꯞ ꯃꯥꯟꯅꯕ ꯃꯒꯨꯟ ꯑꯃꯗꯤ ꯌꯥꯎꯏ ꯅꯣꯡꯂꯛꯄꯗ ꯃꯈꯣꯏ ꯑꯅꯤꯃꯛ ꯃꯁꯛ ꯌꯥꯝꯅ ꯐꯖꯩ ꯑꯩꯁꯨ ꯑꯁꯤꯒꯨꯝꯕ ꯅꯨꯄꯤꯁꯦ ꯌꯥꯝꯅ ꯄꯥꯝꯃꯦ ꯁꯣꯐꯤꯒꯨꯝꯕ ꯃꯤ ꯎꯁꯤꯠꯇꯕ ꯅꯨꯄꯤꯗꯤ ꯄꯥꯝꯗꯦ ꯃꯍꯥꯛꯇꯤ ꯃꯁꯛꯁꯨ ꯊꯤ ꯄꯩꯁꯥ ꯈꯔ ꯄꯥꯏꯔꯦꯅ ꯃꯤꯁꯨ ꯌꯥꯝꯅ ꯎꯁꯤꯠꯇꯦ ꯑꯩꯒ ꯅꯣꯡꯃꯁꯨ ꯃꯔꯩ ꯌꯦꯠꯅꯕ ꯌꯥꯎꯈ꯭ꯔꯕꯅꯦ ꯀꯔꯤ ꯃꯔꯝꯒꯤꯅꯣ ꯍꯥꯏꯕꯗꯤ ꯑꯩꯁꯨ ꯀꯥꯎꯈ꯭ꯔꯦ ꯄꯥꯞ ꯇꯥꯔꯛꯄꯗ ꯇꯣꯝꯊꯤꯟ ꯒꯥꯔꯤꯒꯤ ꯃꯃꯥꯡꯒꯤ ꯁꯤꯠꯇ ꯇꯣꯡꯂꯝꯃꯤ ꯃꯈꯣꯏ ꯃꯁꯦꯟ ꯒ꯭ꯔꯦꯖꯨꯑꯦꯁꯟ ꯂꯣꯏꯔꯒ ꯀꯔꯤ ꯀꯔꯤ ꯍꯣꯠꯅꯩ ꯍꯥꯏꯕꯗꯨ ꯑꯃꯅ ꯑꯃꯗ ꯁꯦꯌꯔ ꯇꯧꯅꯔꯝꯃꯤ ꯇꯣꯝꯊꯤꯟꯅ ꯃꯈꯣꯏꯗ ꯑꯩꯒꯤ ꯄꯨꯟꯁꯤꯗꯤ ꯃꯊꯣꯡ ꯃꯔꯝ ꯈꯪꯕ ꯅꯠꯇꯦꯗ ꯃꯤ ꯐꯨꯔꯨꯕꯒꯤ ꯖꯦꯜꯗ ꯆꯍꯤ 3ꯁꯨ ꯂꯩꯔꯨꯔꯦ ꯁ꯭ꯇꯦꯂꯥꯅ ꯇꯣꯝꯊꯤꯟꯕꯨ ꯄꯨꯛꯅꯤꯡ ꯐꯥꯊꯅꯕ ꯍꯣꯠꯅꯩ ꯌꯥꯝꯅ ꯈꯪꯅꯤꯡꯅ ꯖꯦꯜ ꯃꯅꯨꯡꯗ ꯀꯔꯤ ꯀꯔꯤ ꯊꯣꯛꯈꯤ ꯍꯪꯉꯤ ꯇꯣꯝꯊꯤꯟ ꯑꯔꯣꯠꯄ ꯑꯃꯠꯇ ꯂꯩꯇꯅ ꯃꯈꯣꯏꯅ ꯍꯪꯂꯛꯄ ꯋꯥꯍꯪ ꯈꯨꯗꯤꯡ ꯄꯥꯎꯈꯨꯝ ꯄꯤꯔꯤ ꯁꯣꯐꯤꯅ ꯇꯣꯝꯊꯤꯟ ꯃꯦꯔꯤꯅ ꯅꯪꯕꯨ ꯕ꯭ꯔꯦꯛꯑꯞ ꯄꯤꯔꯝꯃꯤꯗꯣ ꯅꯪꯅ ꯖꯦꯜꯗ ꯂꯩꯔꯨꯕꯒꯤꯔꯥ ꯇꯣꯝꯊꯤꯟꯅ ꯁꯥꯏꯠ ꯃꯤꯔꯔꯗ ꯁꯣꯐꯤꯕꯨ ꯌꯦꯡꯉꯤ ꯑꯩꯁꯨ ꯑꯗꯨꯃꯥꯏꯅ ꯍꯥꯟꯅ ꯈꯜꯂꯝꯃꯦ ꯑꯗꯨꯕꯨ ꯃꯇꯝ ꯈꯔꯒꯤ ꯃꯃꯥꯡꯗ ꯃꯍꯥꯛꯅ ꯑꯁꯦꯡꯕ ꯃꯔꯝꯗꯣ ꯍꯥꯏꯔꯝꯃꯦ ꯑꯩꯅ ꯃꯍꯥꯛꯀꯤꯗꯃꯛ ꯀꯦꯌꯔ ꯂꯧꯕꯤꯗꯦꯅ ꯁꯥꯎꯕꯒꯤ ꯑꯣꯏꯔꯝꯃꯦ ꯁ꯭ꯇꯦꯂꯥꯅ ꯑꯗꯨꯗꯤ ꯃꯥꯁꯨ ꯍꯦꯟꯃꯟꯗ꯭ꯔꯣ ꯅꯪꯅ ꯃꯍꯥꯛꯄꯨ ꯌꯥꯝꯅ ꯅꯨꯡꯁꯤ ꯍꯥꯏꯕ ꯑꯩ ꯈꯪꯉꯦ ꯃꯍꯥꯛꯅ ꯃꯁꯥ ꯉꯝꯂꯛꯇꯕ ꯃꯇꯝꯗ ꯅꯪꯅ ꯃꯥꯒꯤꯗꯃꯛ ꯑꯍꯤꯡꯗ ꯍꯤꯗꯥꯛ ꯂꯩꯕ ꯆꯠꯈꯤꯕꯗꯣ ꯑꯩ ꯅꯤꯡꯁꯤꯡꯂꯤꯌꯦ ꯍꯤꯗꯥꯛꯇꯨ ꯄꯤꯅꯕ ꯍꯣꯠꯅꯕꯗ ꯅꯪꯅ ꯅꯨꯄꯤꯒꯤ ꯗꯣꯃꯤꯇ꯭ꯔꯤꯗ ꯆꯦꯞꯊꯗꯨꯅ ꯌꯦꯡꯂꯝꯕꯒꯤ ꯔꯦꯁꯤꯗꯦꯟꯠ ꯑꯦꯗꯚꯥꯏꯖꯔꯅ ꯐꯥꯈꯤꯕꯗꯣ ꯑꯗꯨꯁꯨ ꯑꯩ ꯅꯤꯡꯁꯤꯡꯂꯤꯌꯦ ꯃꯌꯥꯝ ꯃꯃꯥꯡꯗ ꯅꯪꯕꯨ ꯄꯅꯤꯁꯃꯦꯟꯠ ꯄꯤꯈꯤ ꯖꯤꯟꯅ ꯑꯃꯨꯛ ꯑꯗꯨꯗ ꯅꯠꯇꯦꯗ ꯑꯩꯈꯣꯏꯅ ꯁ꯭ꯇꯗꯤ ꯔꯨꯝꯗ ꯀꯥꯈꯠꯄꯗ ꯃꯍꯥꯛꯅ ꯃꯦꯔꯤꯕꯨ ꯄꯣꯔꯒ ꯑꯗꯨꯝ ꯄꯨꯕꯤ ꯑꯩꯁꯨ ꯉꯝꯗꯧ ꯃꯥꯜꯂꯦꯅ ꯖꯤꯡꯕꯨ ꯄꯣꯔꯒ ꯄꯨꯔꯨꯕꯅꯦ ꯁꯤꯒꯦ ꯇꯧꯋꯦ ꯑꯩꯗꯤ ꯖꯤꯡꯅ ꯅꯪꯗꯤ ꯌꯥꯝꯅ ꯁꯣꯜꯂꯦ ꯇꯣꯝꯊꯤꯟꯗꯤ 4ꯁꯨꯕ ꯐ꯭ꯂꯣꯔ ꯐꯥꯎꯕ ꯃꯦꯔꯤꯕꯨ ꯌꯥꯝꯅ ꯂꯥꯏꯅ ꯄꯨꯏ ꯅꯪꯗꯤ 2nd ꯐ꯭ꯂꯣꯔ ꯌꯧꯔꯛꯄꯗ ꯁꯣꯔ ꯊꯕꯦꯠ ꯊꯕꯦꯠ ꯍꯣꯜꯂꯦ ꯖꯤꯟꯅ ꯑꯩꯕꯨ ꯅꯨꯡꯁꯤꯕꯤ ꯇꯣꯝꯊꯤꯟꯗꯤ ꯌꯥꯝꯅ ꯀꯟꯕꯅꯦ ꯑꯩꯒ ꯃꯍꯥꯛꯀ ꯀꯝꯄꯤꯌꯔ ꯇꯧꯕ ꯌꯥꯔꯣꯏ ꯁꯣꯐꯤꯅ ꯂꯦꯞꯄ ꯌꯥꯔꯦ ꯅꯈꯣꯏ ꯑꯅꯤꯒꯤ ꯋꯥꯔꯤꯗꯣ ꯇꯣꯝꯊꯤꯟꯅ ꯉꯥꯡꯕ ꯑꯃꯨꯛ ꯇꯥꯔꯁꯦ ꯇꯣꯝꯊꯤꯟ ꯅꯪ ꯃꯦꯔꯤꯒ ꯃꯇꯧ ꯀꯔꯝꯅ ꯀꯥꯏꯅꯈ꯭ꯔꯤꯅꯣ ꯇꯣꯝꯊꯤꯟꯅ ꯊꯥ ꯈꯔꯒꯤ ꯃꯃꯥꯡꯗ ꯃꯦꯔꯤꯁꯨ ꯊꯥꯏꯂꯦꯟꯗ ꯃꯣꯏ ꯁꯥꯏꯒ ꯂꯥꯛꯑꯝꯃꯦ ꯖꯦꯜꯗ ꯂꯩꯇ꯭ꯔꯤꯉꯩꯗꯒꯤ ꯃꯃꯥꯡꯗ ꯑꯩ ꯊꯕꯛ ꯁꯨꯕ ꯆꯠꯄꯗꯒꯤ ꯃꯍꯥꯛꯄꯨ ꯀꯦꯌꯔ ꯂꯧꯕ ꯉꯝꯂꯛꯇꯦ ꯑꯩꯈꯣꯏꯗꯤ ꯂꯥꯏꯔꯕ ꯏꯃꯨꯡꯒꯤ ꯃꯆꯥꯅꯦ ꯄꯩꯁꯥ ꯇꯥꯟꯗꯕ ꯌꯥꯗꯦ ꯍꯥꯏꯅ ꯀꯣꯂꯦꯖ ꯇꯝꯅ ꯇꯝꯅ ꯑꯌꯨꯛ ꯅꯨꯡꯊꯤꯜ ꯅꯥꯏꯗꯅ ꯊꯕꯛ ꯁꯨꯈꯤ ꯍꯣꯇꯦꯜꯗ ꯍꯟꯖꯤꯟꯗꯕ ꯅꯨꯃꯤꯠꯁꯨ ꯃꯌꯥꯝ ꯌꯥꯎꯈꯤ ꯃꯍꯥꯛꯀꯤ ꯕꯥꯔꯗꯦ ꯄꯥꯔꯇꯤ ꯐꯥꯎꯕ ꯌꯥꯎꯕ ꯉꯝꯈꯤꯗꯦ ꯑꯁꯤꯗꯒꯤ ꯃꯍꯥꯛꯅ ꯑꯩꯕꯨ ꯅꯨꯡꯁꯤꯕꯗꯣ ꯃꯃꯤ ꯁꯥꯝꯈꯤꯕꯅꯦ ꯑꯩꯅ ꯖꯦꯜꯗ ꯂꯩꯇ꯭ꯔꯤꯉꯩꯗꯒꯤ ꯃꯍꯥꯛꯇꯤ ꯑꯇꯣꯞꯄ ꯅꯨꯄꯥ ꯈꯪꯅꯈ꯭ꯔꯕꯅꯦ ꯇꯣꯝꯊꯤꯟ ꯋꯥꯔꯤ ꯂꯤꯕ ꯂꯣꯏꯔꯒ ꯑꯋꯥ ꯅꯨꯡꯉꯥꯏꯒꯤ ꯅꯣꯛꯐꯦꯠ ꯇꯧꯖꯩ ꯃꯈꯣꯏ ꯂꯣꯏꯅ ꯇꯨꯃꯤꯟꯅ ꯂꯩꯅꯩ ꯃꯈꯥ ꯇꯥꯅ ꯋꯥꯍꯪꯁꯨ ꯍꯪꯂꯛꯈꯤꯗ꯭ꯔꯦ ꯗ꯭ꯔꯥꯏꯚꯔ ꯑꯗꯨꯅ ꯇꯣꯝꯊꯤꯟ ꯑꯩꯗꯤ ꯅꯪꯅ ꯍꯥꯏꯔꯤꯕ ꯑꯦꯛꯁꯄꯤꯔꯤꯌꯦꯟꯁ ꯃꯌꯥꯝꯗꯣ ꯅꯪꯒꯤ ꯄꯨꯟꯁꯤꯗ ꯊꯦꯡꯅꯔꯝꯒꯅꯤ ꯍꯥꯏꯕ ꯊꯥꯖꯔꯨꯗꯦ ꯇꯣꯝꯊꯤꯟꯅ ꯊꯧꯐꯝ ꯊꯣꯛꯄꯗ ꯑꯗꯨꯝ ꯊꯧ ꯀꯅꯥꯝꯇꯗ ꯍꯥꯏꯒꯅꯨ
ꯑꯗꯨꯒꯤꯗꯤ ꯀꯩꯝꯇ ꯈꯜꯂꯨꯅꯣ ꯁꯤꯒꯤ ꯃꯔꯝꯗ ꯑꯩꯅ ꯃꯤ ꯑꯃꯠꯇꯗ ꯇꯝꯕꯒꯤ ꯏꯊꯤꯛ ꯂꯩꯇꯦ ꯅꯪꯅ ꯍꯥꯏꯔꯤꯁꯤꯅꯗꯤ ꯄꯥꯎꯁꯦ ꯑꯇꯣꯞꯄꯗ ꯇꯝꯅꯤꯡꯂꯒ ꯑꯩ ꯀꯤꯕꯗꯒꯤ ꯍꯥꯏꯗꯣꯛꯇꯕ ꯇꯥꯔꯦꯅꯦ ꯅꯠꯇꯦ ꯑꯗꯨꯃꯥꯏꯅ ꯍꯥꯏꯒꯅꯨ ꯑꯩ ꯃꯁꯤꯃꯗꯤ ꯁꯦꯀ꯭ꯔꯦꯠ ꯑꯣꯏꯅ ꯑꯗꯨꯝ ꯊꯝꯂꯒꯦ ꯌꯥꯔꯦ ꯂꯝꯕꯤꯗ ꯌꯦꯡꯉꯒ ꯊꯧ ꯁꯣꯐꯤꯅ ꯗ꯭ꯔꯥꯏꯚꯔꯗꯨꯗ ꯀꯔꯤꯒꯤꯅꯣ ꯅꯪꯅ ꯇꯣꯝꯊꯤꯟꯁꯦ ꯌꯥꯝꯅ ꯀꯤꯔꯤꯁꯦ ꯗ꯭ꯔꯥꯏꯚꯔꯗꯨꯅ ꯀꯔꯤꯁꯨ ꯈꯟꯊꯕ ꯇꯧꯗꯅ ꯇꯣꯝꯊꯤꯟꯁꯦ ꯑꯩꯒꯤ ꯕꯣꯁꯀꯤ ꯕꯣꯁꯅꯦ ꯑꯩꯒꯤ ꯕꯣꯁꯄꯨ ꯑꯩꯅ ꯌꯥꯝꯅ ꯀꯤꯖꯩ ꯑꯩꯒꯤ ꯕꯣꯁꯅ ꯑꯃꯨꯛ ꯇꯣꯝꯊꯤꯟꯕꯨ ꯌꯥꯝꯅ ꯀꯤ ꯇꯣꯝꯊꯤꯟꯒꯤ ꯃꯤꯠꯌꯦꯡ ꯑꯃꯗ ꯗ꯭ꯔꯥꯏꯚꯔꯗꯨ ꯃꯈꯥ ꯇꯥꯅ ꯉꯥꯡꯈꯤꯗ꯭ꯔꯦ ꯃꯌꯥꯝꯗꯨꯁꯨ ꯈꯪꯕꯗꯒꯤ ꯇꯨꯃꯤꯟꯅ ꯑꯃꯨꯛ ꯂꯩꯈ꯭ꯔꯦ ꯃꯌꯥꯝꯅ ꯇꯨꯃꯤꯟꯅ ꯂꯩꯈꯤꯕꯗꯨ ꯎꯔꯒ ꯇꯣꯝꯊꯤꯟꯅ ꯃꯍꯥꯛꯄꯨ ꯂꯥꯟꯅ ꯂꯧꯈꯤꯅꯤ ꯈꯟꯕꯗꯒꯤ ꯃꯌꯥꯝꯅ ꯑꯩꯕꯨ ꯂꯥꯟꯅ ꯂꯧꯕꯤꯒꯅꯨꯀꯣ ꯑꯩꯕꯨ ꯖꯦꯜꯗ ꯂꯩꯔꯨꯏ ꯍꯥꯏꯅ ꯒꯦꯡꯁꯇꯔꯅꯦ ꯍꯥꯏꯅꯁꯨ ꯈꯟꯕꯤꯒꯅꯨ ꯑꯍꯣꯏ ꯃꯐꯝ ꯑꯁꯤꯗ ꯂꯩꯕ ꯔꯐꯤꯌꯥꯟ ꯈꯔꯒ ꯁꯪꯒꯕꯨꯗꯤ ꯇꯧꯋꯦ ꯑꯩ ꯍꯧꯖꯤꯛ ꯁꯣꯐꯋꯦꯌꯔ ꯀꯝꯄꯦꯅꯤ ꯑꯃꯗ ꯊꯕꯛ ꯇꯧꯔꯤꯌꯦ ꯕꯤꯖꯤꯅꯦꯁꯀꯤ ꯇ꯭ꯔꯤꯞ ꯂꯥꯛꯄꯒꯤꯅꯦ ꯑꯩꯅ ꯃꯐꯝ ꯑꯁꯤꯗ ꯂꯩꯔꯤꯁꯦ ꯁ꯭ꯇꯦꯂꯥꯅ ꯅꯨꯡꯁꯤꯕ ꯃꯤꯅꯣꯛꯀ ꯂꯣꯏꯅꯅ ꯑꯩꯈꯣꯏꯅ ꯅꯪꯕꯨ ꯂꯥꯟꯅ ꯎꯕ ꯂꯩꯇꯤꯌꯦ ꯅꯪ ꯀꯝꯄꯦꯅꯤ ꯑꯃꯗ ꯊꯕꯛ ꯇꯧꯏ ꯍꯥꯏꯕꯁꯦ ꯑꯩꯁꯨ ꯈꯪꯉꯦ ꯁ꯭ꯇꯦꯂꯥ ꯅꯨꯡꯁꯤꯕ ꯃꯤꯅꯣꯛꯀ ꯂꯣꯏꯅꯅ ꯑꯩꯈꯣꯏꯅ ꯅꯪꯕꯨ ꯂꯥꯟꯅ ꯎꯕ ꯂꯩꯇꯦ ꯅꯪ ꯀꯝꯄꯦꯅꯤ ꯑꯃꯗ ꯊꯕꯛ ꯇꯧꯏ ꯍꯥꯏꯕꯁꯦ ꯑꯩꯁꯨ ꯈꯪꯉꯦ ꯅꯈꯣꯏꯒꯤ ꯀꯝꯄꯦꯅꯤꯒꯤ ꯑꯦꯛꯖꯤꯀ꯭ꯌꯨꯇꯤꯚ ꯐꯥꯎꯕ ꯊꯦꯡꯅꯕ ꯌꯥꯎꯈ꯭ꯔꯦ ꯇꯣꯝꯊꯤꯟ ꯌꯥꯝ ꯈꯪꯅꯤꯡꯅ ꯑꯣ ꯀꯔꯝꯕ ꯑꯦꯛꯖꯤꯀ꯭ꯌꯨꯇꯤꯚꯀꯅꯣ ꯅꯪꯅ ꯊꯦꯡꯅꯈ꯭ꯔꯤꯁꯦ ꯃꯃꯤꯡꯒꯗꯤ ꯈꯪꯕ꯭ꯔꯥ ꯃꯃꯤꯡꯗꯨꯗꯤ ꯀꯥꯎꯈ꯭ꯔꯦ ꯅꯨꯄꯤꯗꯣ ꯗꯤꯄꯥꯔꯠꯃꯦꯟ ꯑꯃꯒꯤ ꯗꯥꯏꯔꯦꯛꯇꯔꯁꯨ ꯃꯥꯜꯂꯦ ꯅꯍꯥ ꯑꯣꯏꯔꯒ ꯃꯁꯛꯁꯨ ꯌꯥꯝꯅ ꯐꯖꯕꯅꯦ ꯃꯃꯤꯡꯗꯣ ꯂꯤꯂꯤ ꯍꯥꯏꯕ꯭ꯔꯥ ꯑꯧ ꯃꯥꯅꯦ ꯂꯤꯂꯤ ꯍꯥꯏꯕꯅꯦ ꯃꯍꯥꯛꯀꯤ ꯃꯤꯡꯗꯣ ꯃꯍꯥꯛꯇꯣ ꯑꯩꯒꯤ ꯕꯣꯁꯅꯦ ꯑꯩꯈꯣꯏ ꯀꯝꯄꯦꯅꯤꯒꯤ ꯃꯥꯔꯀꯦꯇꯤꯡ ꯗꯥꯏꯔꯦꯛꯇꯔꯅꯦ ꯃꯍꯥꯛꯁꯨ ꯃꯐꯝꯁꯤꯗ ꯂꯩꯔꯤꯕꯅꯦ ꯋꯥꯎ ꯑꯩꯅ ꯃꯍꯥꯛꯄꯨ ꯎꯈꯤꯕꯗ ꯆꯍꯤ 2ꯒꯤ ꯃꯃꯥꯡꯗꯅꯦ ꯃꯁꯛꯇꯨꯗꯤ ꯑꯗꯨꯝ ꯅꯤꯡꯁꯤꯡꯂꯤ ꯃꯨꯚꯤ ꯁ꯭ꯇꯥꯔ ꯌꯥꯝꯅ ꯃꯥꯟꯕꯅꯦ ꯇꯣꯝꯊꯤꯟ ꯅꯨꯃꯤꯠ ꯅꯤꯅꯤꯁꯤꯗ ꯅꯪꯅ ꯃꯍꯥꯛꯄꯨ ꯑꯩꯒ ꯎꯅꯍꯟꯕ ꯌꯥꯒꯗ꯭ꯔꯥ ꯍꯣꯏ ꯎꯅꯍꯟꯒꯦ ꯑꯗꯣ ꯀꯔꯤꯒꯤꯅꯣ ꯅꯪꯅ ꯃꯉꯣꯟꯗ ꯏꯟꯇꯔꯦꯁ ꯌꯥꯝꯅ ꯂꯩꯔꯤꯁꯦ ꯃꯥꯒꯨꯝꯕꯤ ꯅꯨꯄꯤ ꯌꯥꯝꯅ ꯅꯍꯥ ꯑꯣꯏꯕ ꯃꯥꯏ ꯄꯥꯛꯂꯕ ꯅꯨꯄꯤꯒ ꯃꯁꯛ ꯈꯪꯅꯕ ꯌꯥꯝꯅ ꯄꯥꯝꯃꯦ ꯑꯩ ꯃꯁꯛ ꯐꯖꯕ ꯅꯨꯄꯤ ꯈꯨꯗꯤꯡꯗ ꯏꯟꯇꯔꯦꯁ ꯂꯩ ꯍꯥꯏꯅꯗꯤ ꯈꯟꯕꯤꯒꯅꯨ ꯇꯣꯝꯊꯤꯟꯅ ꯅꯣꯛꯇꯨꯅ ꯑꯩ ꯑꯗꯨꯃꯥꯏꯅ ꯈꯟꯗꯦꯀꯣ ꯑꯩꯅ ꯈꯟꯕꯗ ꯅꯪꯁꯨ ꯃꯍꯥꯛꯀꯨꯝꯅ ꯁꯛꯁꯦꯁꯐꯨꯜ ꯋꯨꯃꯦꯟ ꯑꯣꯏꯅꯤꯡꯕ ꯃꯥꯜꯂꯤꯗ ꯑꯗꯨꯃꯗꯤ ꯑꯩꯒꯤ ꯑꯣꯏꯅꯗꯤ ꯏꯝꯄꯣꯁꯤꯕꯜꯅꯤ ꯖꯤꯡꯅ ꯁ꯭ꯇꯦꯂꯥ ꯌꯥꯝꯅ ꯑꯄꯪꯕꯤ ꯁꯥꯔꯛꯀꯅꯨ ꯅꯪꯅ ꯇꯧꯔꯤꯕ ꯊꯕꯛꯇꯣ ꯂꯣꯏꯁꯤꯟꯕꯒꯤ ꯀꯔꯤ ꯀꯥꯟꯅꯕ ꯂꯩ ꯖꯤꯟꯅ ꯑꯃꯨꯛꯀꯁꯨ ꯇꯣꯝꯊꯤꯟ ꯅꯪ ꯈꯪꯗ꯭ꯔꯤꯕꯣ ꯁ꯭ꯇꯦꯂꯥꯁꯦ ꯐꯥꯏꯅꯥꯟꯁꯤꯌꯦꯜ ꯏꯟꯚꯦꯁꯠꯃꯦꯟꯗ ꯊꯕꯛ ꯇꯧꯔꯦ ꯍꯥꯏꯕ ꯃꯈꯣꯏꯒꯤ ꯑꯣꯔꯒꯅꯥꯏꯖꯦꯁꯟꯅ ꯆꯂꯥꯏꯔꯤꯁꯦ ꯀ꯭ꯔꯣꯔ 50ꯒꯤ ꯃꯊꯛꯇꯅꯦ ꯁ꯭ꯇꯦꯂꯥꯅ ꯇꯣꯝꯊꯤꯟ ꯃꯈꯣꯏꯅ ꯍꯥꯏꯔꯤꯁꯦ ꯊꯥꯖꯧꯅꯨꯀꯣ ꯑꯩꯗꯤ ꯃꯤꯒꯤ ꯃꯈꯥꯗ ꯌꯥꯎꯕ ꯈꯛꯇꯅꯦ ꯑꯩꯒꯤ ꯄꯩꯁꯥꯗꯤ ꯑꯃꯠꯇ ꯌꯥꯎꯗꯦ ꯖꯤꯟꯅ ꯁ꯭ꯇꯦꯂꯥ ꯅꯆꯤꯟ ꯊꯤꯒꯅꯨ ꯉꯁꯥꯏ ꯄ꯭ꯂꯦꯟ ꯇꯣꯡꯉꯛꯇ꯭ꯔꯤꯉꯩꯗ ꯅꯪꯉꯣꯟꯗ ꯀꯣꯜ ꯇꯧꯔꯛꯑꯝꯕꯗꯣ ꯑꯩꯁꯨ ꯈꯪꯍꯧꯋꯦ ꯑꯗꯨꯗ ꯃꯈꯣꯏꯅ ꯏꯟꯚꯦꯁꯠ ꯇꯧꯅꯕ ꯅꯪꯉꯣꯟꯗꯒꯤ ꯄꯔꯃꯤꯁꯟ ꯍꯪꯉꯛꯄꯗꯣ ꯑꯩ ꯇꯥꯍꯧꯋꯦ ꯖꯤꯟ ꯅꯪꯅ ꯂꯥꯟꯅ ꯇꯥꯕ ꯑꯣꯏꯔꯝꯒꯅꯤ ꯑꯩꯅ ꯋꯥꯁꯛꯂꯤꯁꯤꯅꯦ ꯑꯩꯅ ꯂꯥꯟꯅ ꯇꯥꯕ ꯁꯨꯡꯅꯠ ꯅꯠꯇꯦ ꯇꯣꯝꯊꯤꯟ ꯃꯅꯤꯡꯗ ꯃꯃꯥꯏ ꯂꯩꯊꯣꯛꯇꯨꯅ ꯃꯤꯁ ꯁ꯭ꯇꯦꯂꯥ ꯇꯨꯡꯗ ꯑꯩꯁꯨ ꯅꯪꯉꯣꯟꯗꯒꯤ ꯃꯇꯦꯡ ꯅꯤꯔꯛꯀꯦꯀꯣ ꯁ꯭ꯇꯦꯂꯥ ꯏꯀꯥꯏꯔꯞ ꯇꯧꯅ ꯅꯈꯣꯏ ꯑꯩꯉꯣꯟꯗ ꯑꯉꯥꯡ ꯃꯆꯥꯗꯧꯅ ꯑꯗꯨꯃꯥꯏꯅ ꯂꯛꯅꯔꯛꯀꯅꯨꯀꯣ इखंग खंगौदना सोफीना तुमथेन हौजिकता एयरपोर्ट थेंनखिबा नुपादुना हौरे नुमिदांग नंगा बिजनेस की वारी साननी हाइदो करी मरमदनो महाक्सु अंडरवर्ल्ड की बिग बॉस अमरा मधु ताबदा तुमथेनना सोफीबु गाड़ीदगी काउथोखिबा पामलबनी सोफीना हंगलकपा वाहंग खुदिंग नातै अमता चादे तुमथेन की थमोय सोकपा ngakta ओय